ꯑꯗꯒꯤ ꯏꯚꯤꯅꯤꯡꯗ ꯄꯤꯔꯔꯣꯏ ꯍꯥꯏꯔꯛꯄꯒꯤ ꯏꯚꯤꯅꯤꯡꯗꯨꯗ ꯂꯤꯃꯤꯇꯦꯁꯟ ꯌꯥꯎꯕ, ꯇꯥꯔꯝ ꯑꯦꯟ ꯀꯟꯗꯤꯁꯟ ꯌꯥꯎꯕ ꯄꯥꯔꯃꯤꯁꯟ ꯑꯃ, ꯐ꯭ꯂꯦꯒ ꯑꯣꯐ ꯈꯛꯇꯪ ꯌꯥꯒꯅꯤ ꯍꯥꯏꯕ ꯄꯥꯔꯃꯤꯁꯟ ꯑꯃ ESDC Imphal ꯏꯁꯀꯤ ꯕ꯭ꯔꯥꯟꯆ ꯑꯣꯐꯤꯁꯥꯔꯅ ꯑꯩꯈꯣꯏ ꯊꯣꯛꯂꯛꯏ꯫ ꯑꯃꯔꯣꯝꯗ, CLP leader ꯑꯃꯗꯤ ꯍꯥꯟꯅ ꯆꯤꯐ ꯃꯤꯅꯤꯁꯇꯔ ꯑꯣꯏꯔꯝꯕ ꯑꯣꯀ꯭ꯔꯝ ꯏꯕꯣꯕꯤꯅ ꯐꯣꯡꯗꯣꯔꯛꯄꯗ, ꯆꯠꯀꯗꯧꯔꯤꯕ ꯈꯣꯡꯆꯠ ꯑꯁꯤꯅ ꯀꯔꯤꯒꯨꯝꯕ ꯃꯈꯜ ꯑꯃꯠꯇꯒꯤ ꯚꯥꯏꯑꯣꯂꯦꯟꯁ ꯊꯣꯛꯍꯟꯒꯗꯕ ꯂꯩꯇꯦ꯫ ꯄꯣꯂꯤꯇꯤꯀꯦꯜꯒꯤ ꯑꯣꯏꯕ ꯈꯣꯡꯆꯠ ꯑꯃ ꯅꯠꯇꯦ꯫ ꯈꯣꯡꯆꯠ ꯑꯁꯤ ꯍꯞꯇꯥ ꯀꯥꯡꯖꯩꯕꯨꯡꯗꯒꯤ ꯍꯧꯅꯕꯒꯤ ꯑꯌꯥꯕ ꯄꯤꯅꯕ ꯍꯥꯏꯗꯨꯅ ꯊꯥ ꯑꯁꯤꯒꯤ ꯍꯧꯔꯛꯄꯗꯒꯤ ꯇꯥꯟꯅꯗꯨꯅ ꯂꯥꯛꯄꯅꯤ꯫ ꯑꯗꯨꯃꯛꯄꯨ ꯃꯐꯝ ꯑꯁꯤꯗꯒꯤ ꯍꯧꯕ ꯌꯥꯔꯔꯣꯏ ꯍꯥꯏꯕ ꯅꯨꯃꯤꯠ 5-6ꯅꯤ ꯋꯥꯠꯂꯤꯉꯩꯗ ꯍꯥꯏꯗꯣꯔꯛꯇ꯭ꯔꯤꯕ ꯀꯔꯤꯒꯤꯅꯣ? ꯃꯇꯝ ꯅꯛꯁꯤꯜꯂꯛꯂꯕ ꯈꯛꯇꯗ ꯍꯥꯏꯗꯣꯔꯛꯄ ꯍꯥꯏꯕꯁꯤ ꯂꯩꯉꯥꯛ ꯑꯁꯤꯅ ꯈꯣꯡꯆꯠ ꯑꯁꯤ ꯆꯠꯄꯗ ꯄꯥꯝꯗ꯭ꯔꯕꯔꯥ ꯍꯥꯏꯕꯒꯤ ꯆꯤꯡꯅꯕ ꯐꯥꯎꯍꯜꯂꯦ꯫ ꯈꯣꯡꯆꯠ ꯑꯁꯤ ꯀꯣꯡꯒ꯭ꯔꯦꯁ ꯈꯛꯇꯒꯤ ꯑꯣꯏꯕ ꯈꯣꯡꯆꯠ ꯅꯠꯇꯦ꯫ ꯈꯣꯡꯆꯠ ꯑꯁꯤꯗ ꯃꯤꯌꯥꯝ ꯄꯨꯟꯅ ꯑꯗꯨꯃꯛ ꯁꯔꯨꯛ ꯌꯥꯕ ꯌꯥꯏ꯫ ꯃꯤꯌꯥꯝꯅꯁꯨ ꯁꯔꯨꯛ ꯌꯥꯕꯤꯌꯨ ꯍꯥꯏꯅ ꯑꯣ ꯏꯕꯣꯕꯤꯅ ꯑꯥꯄꯤꯜ ꯇꯧꯈꯤ꯫ ꯃꯔꯛꯁꯤꯗ ꯂꯥꯛꯂꯤꯕ ꯖꯅꯨꯋꯥꯔꯤ ꯇꯥꯡ 14ꯗ ꯄꯥꯡꯊꯣꯛꯀꯗꯧꯔꯤꯕ ꯚꯥꯔꯠ ꯖꯣꯔꯣ ꯅ꯭ꯌꯥꯌ ꯌꯥꯇ꯭ꯔꯥꯒꯤꯗꯃꯛꯇ ꯈꯣꯡꯖꯣꯝ ꯄ꯭ꯔꯥꯏꯚꯦꯠ ꯒ꯭ꯔꯥꯎꯟꯗ ꯁꯦꯝ ꯁꯥꯔꯤꯕꯁꯤꯡꯗꯨ ꯉꯔꯥꯡ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯇꯤꯝ ꯑꯃꯅ ꯆꯠꯇꯨꯅ ꯌꯦꯡꯁꯤꯟꯈ꯭ꯔꯦ꯫ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯂꯨꯆꯤꯡꯕ ꯌꯦꯡꯁꯤꯟ ꯈꯣꯡꯆꯠ ꯑꯗꯨꯗ CLP leader Okram ꯏꯕꯣꯕꯤ, CWC member Gaikhangam, deputy CLP leader K Ranjit, MLA Th Lokeshwar, working president ꯐꯖꯨꯔ ꯔꯍꯤꯝ ꯑꯃꯗꯤ ꯑꯦꯛꯁ MLAs, PCC members ꯑꯃꯁꯨꯡ ꯑꯣꯐꯤꯁ ꯕꯤꯌꯔꯔꯁꯤꯡꯁꯨ ꯁꯔꯨꯛ ꯌꯥꯈꯤ꯫ ꯊꯥ ꯑꯁꯤꯒꯤ 8ꯗ ꯊꯧꯕꯥꯜ ꯗꯤꯁꯇ꯭ꯔꯤꯛꯀꯤ ꯌꯥꯏꯔꯤꯄꯣꯛ ꯄꯨꯂꯤꯁ ꯁ꯭ꯇꯦꯁꯟꯅ ꯀꯣꯟꯕ ꯄꯦꯆꯤꯗ ꯆꯍꯤ 80 ꯁꯨꯔꯕꯤ ꯀꯩꯁꯥꯝ ꯔꯥꯙꯦ ꯀꯧꯕꯤ ꯅꯨꯄꯤ ꯑꯍꯜ ꯑꯃ ꯃꯉꯛꯇ ꯊꯥꯡꯅ ꯂꯦꯜꯂꯒ ꯍꯥꯠꯂꯝꯕ ꯑꯃꯗꯤ ꯃꯅꯥꯗ ꯌꯥꯟꯕ ꯁꯅꯥ ꯊꯠꯈꯤꯕꯒꯤ ꯊꯧꯗꯣꯛ ꯑꯗꯨꯗ ꯆꯦꯟꯅꯕꯅꯤ ꯍꯥꯏꯕ ꯑꯍꯜ ꯑꯗꯨꯒꯤ ꯃꯁꯨ ꯅꯨꯄꯥ ꯑꯃ ꯉꯔꯥꯡ ꯌꯥꯏꯔꯤꯄꯣꯛ ꯄꯨꯂꯤꯁꯅ ꯐꯥꯔꯦ꯫ ꯐꯥꯔꯕ ꯅꯨꯄꯥ ꯃꯆꯥ ꯑꯗꯨ ꯃꯍꯥꯛꯅ ꯍꯥꯠꯂꯝꯂꯤꯕ ꯑꯍꯜ ꯑꯗꯨꯒꯤ ꯃꯆꯥꯅꯨꯄꯤ ꯄꯣꯏꯔꯧ ꯈꯣꯡꯖꯤꯜꯗ ꯃꯌꯨꯝ ꯄꯥꯟꯈꯤꯕꯤ ꯑꯃꯒꯤ ꯃꯆꯥꯅꯨꯄꯥꯅꯤ꯫ ꯃꯍꯥꯛꯀꯤ ꯃꯃꯤꯡ ꯇꯦꯟꯁꯨꯕꯝ ꯈꯝꯕꯗꯣꯟ ꯀꯧꯏ, ꯆꯍꯤ 18 ꯁꯨꯔꯦ, ꯑꯄꯣꯛꯄ ꯂꯩꯈꯤꯗ꯭ꯔꯕ ꯇꯦꯟꯁꯨꯕꯝ ꯆꯥꯎꯕꯅꯤ꯫ ꯃꯍꯥꯛ ꯌꯥꯏꯔꯤꯄꯣꯛ ꯄꯨꯂꯤꯁꯅ ꯉꯔꯥꯡ ꯃꯌꯨꯝꯗꯒꯤ ꯐꯥꯕꯅꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯅꯨꯃꯤꯠ ꯑꯗꯨꯒꯤ ꯊꯧꯗꯣꯛ ꯑꯗꯨ ꯇꯦꯟꯁꯨꯕꯝ ꯈꯝꯕꯇꯣꯟ ꯃꯍꯥꯛ ꯃꯁꯥꯅ ꯄꯥꯡꯊꯣꯛꯄꯅꯤ ꯍꯥꯏꯅ ꯃꯁꯥꯅ ꯌꯥꯖꯔꯦ ꯍꯥꯏꯔꯦ꯫ ꯄꯟꯕ ꯌꯥꯕꯗꯤ, ꯊꯧꯗꯣꯛ ꯊꯣꯛꯈꯤꯕ ꯅꯨꯃꯤꯠ ꯑꯗꯨꯒꯤ ꯅꯨꯡꯊꯤꯜ ꯄꯨꯡ 4ꯔꯣꯝ ꯇꯥꯕꯗ ꯂꯩꯈꯤꯗ꯭ꯔꯕꯤ ꯅꯨꯄꯤ ꯑꯗꯨꯒꯤ ꯃꯃꯧ ꯅꯨꯄꯤ ꯑꯍꯟꯅ ꯐꯥꯔꯝꯗꯒꯤ ꯍꯜꯂꯛꯄꯗ ꯌꯨꯝꯒꯤ ꯊꯣꯡ ꯍꯥꯡꯗꯣꯛꯂꯒ ꯂꯩꯔꯝꯕꯗꯒꯤ ꯀꯅꯥꯅ ꯍꯥꯡꯂꯝꯂꯤꯕꯅꯣ ꯍꯥꯏꯅ ꯏꯃꯨꯡ ꯆꯪꯗꯨꯅ ꯌꯦꯡꯂꯨꯕꯗ ꯆꯥꯛꯁꯪ ꯃꯅꯨꯡꯗ ꯃꯅꯦꯝꯕꯣꯛꯀꯤ ꯑꯁꯤꯕ ꯍꯛꯆꯥꯡ ꯑꯗꯨ ꯇꯥꯔꯒ ꯂꯩꯔꯝꯕ ꯊꯦꯡꯅꯈꯤꯕꯅꯤ꯫ ꯅꯨꯄꯤ ꯑꯗꯨꯒꯤ ꯃꯉꯛꯁꯝꯗ ꯊꯥꯡꯅ ꯌꯥꯟꯕꯒꯤ ꯗꯥꯛꯐꯝ ꯂꯩꯔꯝꯈꯤꯕꯒ ꯂꯣꯏꯅꯅ ꯃꯅꯥꯗ ꯌꯥꯟꯕ ꯁꯅꯥꯁꯨ ꯌꯥꯎꯔꯝꯈꯤꯗꯕꯅꯤ꯫ ꯊꯧꯗꯣꯛ ꯑꯗꯨꯒꯤ ꯃꯇꯥꯡꯗ JAC ꯁꯦꯝꯗꯨꯅ ꯑꯊꯨꯕꯗ ꯃꯤꯍꯥꯠꯄ ꯄꯨꯊꯣꯛꯎ ꯍꯥꯏꯗꯨꯅ ꯈꯣꯡꯖꯪ ꯆꯪꯁꯤꯟꯕꯒ ꯂꯣꯏꯅꯅ ꯃꯤꯍꯥꯠꯄ ꯐꯥꯗ꯭ꯔꯤ ꯐꯥꯎꯕ ꯑꯁꯤꯕ ꯍꯛꯆꯥꯡ ꯂꯧꯔꯣꯏ ꯍꯥꯏꯗꯨꯅ ꯂꯩꯔꯛꯈꯤꯕꯅꯤ꯫ ꯍꯧꯈꯤꯕ ꯌꯨꯝꯁꯀꯩꯁ ꯖꯅꯨꯋꯥꯔꯤ 10ꯒꯤ ꯅꯨꯃꯤꯗꯥꯡꯗ ꯂꯩꯃꯈꯣꯡ ꯍꯦꯚꯤ ꯐ꯭ꯌꯨꯋꯦꯜ ꯄꯥꯋꯔ ꯄ꯭ꯂꯥꯟꯗꯒꯤ ꯊꯥꯎ ꯆꯦꯟꯊꯔꯛꯄꯒꯤ ꯃꯇꯥꯡꯗ ꯊꯤꯖꯤꯟꯅꯕ ꯑꯋꯥꯡꯕ ꯊꯥꯛꯀꯤ ꯑꯣꯐꯤꯁꯤꯌꯦꯜ ꯑꯍꯨꯝꯅ ꯁꯥꯕ ꯀꯃꯤꯇꯤ ꯑꯃ ꯁꯦꯝꯂꯦ ꯍꯥꯏꯅ ꯉꯔꯥꯡ ꯍꯣꯝ ꯗꯤꯄꯥꯔꯠꯃꯦꯟꯠꯀꯤ ꯖꯣꯏꯟꯠ ꯁꯦꯀ꯭ꯔꯦꯇꯔꯤ ꯗꯣꯛꯇꯔ ꯃꯌꯦꯡꯕꯝ ꯕꯦꯇꯣ ꯁꯤꯡꯅ ꯊꯣꯛꯄ ꯑꯣꯔꯗꯔ ꯑꯃꯗ ꯈꯪꯍꯜꯂꯛꯂꯤ꯫ ꯀꯃꯤꯇꯤ ꯑꯁꯤꯒꯤ ꯆꯦꯌꯔꯃꯦꯟ ꯃꯅꯤꯄꯨꯔꯒꯤ ADGP ꯑꯁꯨꯇꯣꯁ ꯀꯨꯃꯥꯔ ꯁꯤꯟꯍꯥꯅ ꯑꯣꯏꯒꯅꯤ꯫ ꯀꯃꯤꯁꯅꯔ ꯀꯝ ꯁꯦꯀ꯭ꯔꯦꯇꯔꯤ ꯗꯣꯛꯇꯔ ꯁꯥꯏꯂꯦꯁ ꯀꯨꯃꯥꯔ ꯆꯧꯔꯥꯁꯤꯌꯥꯅ ꯃꯦꯝꯕꯔ ꯑꯃꯁꯨꯡ ꯑꯦꯗꯤꯁꯅꯦꯜ ꯁꯦꯀ꯭ꯔꯦꯇꯔꯤ M Pradip ꯁꯤꯡꯅ ꯃꯦꯝꯕꯔ ꯀꯟꯚꯦꯅꯔ ꯑꯣꯏꯅ ꯊꯧ ꯄꯨꯒꯅꯤ꯫ ꯀꯃꯤꯇꯤ ꯑꯁꯤꯅ ꯍꯦꯚꯤ ꯐ꯭ꯌꯨꯋꯦꯜ ꯑꯁꯤ ꯀꯔꯤꯗꯒꯤ ꯑꯃꯗꯤ ꯀꯔꯝꯕ ꯐꯤꯕꯝꯗ ꯃꯇꯧ ꯀꯔꯝꯅ ꯂꯤꯛ ꯑꯣꯏꯔꯛꯂꯤꯕꯅꯣ ꯍꯥꯏꯕ ꯊꯤꯖꯤꯟꯕꯒ ꯂꯣꯏꯅꯅ ꯄ꯭ꯂꯥꯟ ꯑꯁꯤ ꯀꯟꯅꯅꯕ ꯑꯊꯨꯕꯒꯤ ꯑꯣꯏꯅ ꯀꯔꯤ ꯊꯧꯔꯥꯡ ꯂꯧꯈꯠꯄ ꯌꯥꯕꯒꯦ ꯍꯥꯏꯕꯗꯨ ꯌꯦꯡꯁꯤꯟꯒꯅꯤ꯫ ꯀꯃꯤꯇꯤ ꯑꯁꯤꯅ ꯅꯨꯃꯤꯠ 15ꯅꯤꯒꯤ ꯃꯅꯨꯡꯗ ꯂꯩꯉꯥꯛꯇ ꯔꯤꯄꯣꯔꯠ ꯄꯤꯔꯛꯀꯗꯕꯅꯤ ꯍꯥꯏꯔꯤ꯫ ꯂꯝꯍꯦꯟ ꯇꯨꯍꯦꯟꯕ ꯀꯨꯀꯤ ꯅꯥꯔꯀꯣ ꯇꯦꯔꯣꯔꯤꯁꯠꯁꯤꯡꯅ ꯃꯩꯇꯩꯁꯤꯡꯒꯤ ꯃꯊꯛꯇ ꯆꯠꯊꯔꯛꯂꯤꯕ ꯂꯥꯟ ꯑꯁꯤ ꯅꯣꯡꯃ ꯅꯣꯡꯃꯒꯤ ꯐꯤꯕꯝ ꯂꯨꯁꯤꯜꯂꯛꯂꯤ꯫ ꯐꯤꯕꯝ ꯑꯁꯤꯗ ꯃꯩꯇꯩꯁꯤꯡ ꯇꯨꯃꯤꯟꯅ ꯂꯩꯊꯣꯛꯄ ꯌꯥꯗ꯭ꯔꯦ꯫ ꯃꯩꯇꯩꯒꯤ ꯏꯃꯨꯡ ꯈꯨꯗꯤꯡꯃꯛ ꯂꯥꯜꯒꯤ ꯁꯦꯝ ꯁꯥꯗꯨꯅ ꯂꯩꯗꯕ ꯌꯥꯔꯛꯇ꯭ꯔꯦ ꯍꯥꯏꯅ CCN forum piece ꯀꯃꯤꯇꯤꯒꯤ ꯃꯥꯏꯀꯩꯗꯒꯤ ꯂꯩꯕꯥꯛ ꯃꯤꯌꯥꯝꯗ ꯊꯝꯖꯔꯤ꯫ CCN forum piece ꯀꯃꯤꯇꯤꯅ ꯆꯤꯡꯈꯣꯡ ꯆꯤꯡꯌꯥꯗ ꯄꯜ ꯉꯥꯛꯂꯤꯕ ꯃꯩꯇꯩꯁꯤꯡꯗ ꯂꯦꯞꯇꯅ ꯃꯇꯦꯡ ꯄꯥꯡꯂꯛꯄꯒꯤ ꯃꯅꯨꯡ ꯆꯟꯅ ꯉꯁꯤ ꯏꯝꯐꯥꯜ ꯏꯁꯀꯤ ꯏꯊꯝ ꯃꯣꯏꯔꯥꯡ ꯄꯨꯔꯦꯜꯗ ꯄꯜ ꯉꯥꯛꯂꯤꯕ ꯑꯔꯥꯝꯕꯥꯏ ꯇꯦꯡꯒꯣꯜꯒꯤ 52ꯁꯨꯕ ꯌꯨꯅꯤꯠꯇ ꯉꯝꯖꯕ ꯄꯣꯠꯂꯝꯁꯤꯡ ꯃꯇꯦꯡ ꯄꯥꯡꯈ꯭ꯔꯦ꯫ ꯃꯇꯦꯡ ꯄꯥꯡꯕ ꯑꯗꯨꯒ ꯃꯔꯤ ꯂꯩꯅꯅ CCN forum piece ꯀꯃꯤꯇꯤꯒꯤ ꯃꯍꯨꯠ ꯁꯤꯜꯂꯒ ꯀꯟꯚꯦꯅꯔ ꯑꯉꯣꯝꯆꯥ ꯆꯤꯡꯈꯩꯅ ꯍꯥꯏꯈꯤꯕꯗ, ꯂꯝꯗꯝ ꯑꯁꯤꯒꯤ ꯂꯣꯛ ꯁꯚꯥꯒꯤ ꯁꯤꯠ ꯑꯅꯤ ꯂꯩꯕꯗ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯌꯨꯑꯦꯟꯁꯤꯒꯤ ꯁꯤꯠꯇ ꯀꯨꯀꯤ ꯐꯨꯔꯨꯞꯀꯤ ꯃꯔꯛꯇꯒꯤ ꯃꯤꯑꯣꯏꯁꯤꯡ ꯏꯪ 1967ꯇꯒꯤ ꯍꯧꯅ MP ꯑꯣꯏꯅ ꯇꯔꯦꯠꯂꯛ ꯊꯥꯈ꯭ꯔꯦ꯫ ꯃꯁꯤ ꯃꯈꯣꯏꯅ ꯃꯅꯤꯄꯨꯔ ꯊꯨꯒꯥꯏꯅꯕ ꯄ꯭ꯂꯥꯟ ꯇꯧꯕ ꯑꯣꯏꯔꯝꯂꯦ꯫ ꯍꯧꯖꯤꯛ ꯃꯩꯇꯩ ꯑꯩꯈꯣꯏꯒꯤ ꯂꯝ ꯀꯨꯀꯤꯁꯤꯡꯅ ꯃꯨꯟꯈꯤꯒꯗꯧꯔꯦ꯫ ꯃꯩꯇꯩ ꯑꯩꯈꯣꯏ ꯇꯨꯃꯤꯟꯅ ꯂꯩꯊꯣꯛꯄ ꯌꯥꯗ꯭ꯔꯦ꯫ ꯀꯨꯀꯤꯁꯤꯡ ꯊꯦꯡꯅꯕ ꯑꯔꯥꯝꯕꯥꯏ ꯇꯦꯡꯒꯣꯜꯅ ꯂꯧꯔꯤꯕ ꯊꯧꯗꯥꯡ ꯀꯌꯥꯕꯨ ꯁꯤꯁꯤꯑꯦꯟ ꯐꯣꯔꯝ ꯄꯤꯁ ꯀꯃꯤꯇꯤꯅ ꯇꯧꯕꯤꯃꯜ ꯈꯪꯕ ꯎꯠꯆꯔꯤ ꯍꯥꯏꯈꯤ꯫ ꯆꯤꯡꯈꯩꯅ ꯃꯈꯥ ꯇꯥꯅ ꯍꯥꯏ, ꯁꯤꯁꯤꯑꯦꯟ ꯐꯣꯔꯝ ꯄꯤꯁ ꯀꯃꯤꯇꯤꯅ ꯑꯔꯩꯕ ꯈꯔ ꯄꯨꯊꯣꯛꯆꯔꯒ ꯆꯤꯡꯈꯣꯡ ꯆꯤꯡꯌꯥꯗ ꯆꯠꯇꯨꯅ ꯃꯇꯦꯡ ꯄꯥꯡꯖꯔꯤꯕ ꯑꯁꯤꯗ ꯀꯅꯥꯒꯨꯝꯕꯅ ꯃꯁꯥ ꯍꯛꯊꯦꯡꯅꯅ ꯌꯥꯎꯗ꯭ꯔꯕꯁꯨ ꯁꯤꯁꯤꯑꯦꯟ ꯐꯣꯔꯝꯒꯤ ꯈꯨꯠꯊꯥꯡꯗ ꯃꯇꯦꯡ ꯄꯥꯡꯕꯤꯔꯛꯄ ꯌꯥꯎꯏ꯫ ꯃꯇꯦꯡ ꯄꯤꯕꯤꯔꯛꯂꯤꯕ ꯃꯔꯨꯞꯂꯣꯏꯁꯤꯡꯕꯨ ꯁꯤꯁꯤꯑꯦꯟ ꯐꯣꯔꯝ ꯄꯤꯁ ꯀꯃꯤꯇꯤꯅ ꯏꯀꯥꯏ ꯈꯨꯝꯅꯖꯕꯒ ꯂꯣꯏꯅꯅ ꯊꯥꯒꯠꯆꯔꯤ ꯍꯥꯏꯈꯤ꯫ ꯉꯁꯤꯒꯤ ꯇꯦꯡꯕꯥꯡ ꯈꯣꯡꯆꯠ ꯑꯗꯨꯗ ꯁꯤꯁꯤꯑꯦꯟ ꯐꯣꯔꯝ ꯄꯤꯁ ꯀꯃꯤꯇꯤꯒꯤ ꯑꯇꯩ ꯊꯧꯄꯨꯕꯁꯤꯡꯁꯨ ꯁꯔꯨꯛ ꯌꯥꯈꯤ꯫ ꯑꯩꯈꯣꯏꯗ ꯂꯩꯖꯕꯁꯤꯡ ꯈꯣꯝꯒꯠꯆꯔꯒ ꯑꯩꯈꯣꯏꯅ ꯑꯉꯝ ꯑꯉꯝ ꯃꯇꯦꯡ ꯄꯥꯡꯕ ꯂꯥꯛꯆꯕꯅꯤ꯫ ꯑꯩꯈꯣꯏꯅ ꯄꯥꯡꯖꯕꯒꯤ ꯈꯣꯡꯆꯠꯁꯤꯗꯩꯗ ꯅꯨꯡꯁꯤꯕꯤꯗꯨꯅ ꯀꯅꯥꯒꯨꯝꯕ ꯈꯔꯅ ꯃꯇꯦꯡ ꯄꯥꯡꯕꯤꯔꯛꯄꯁꯨ ꯌꯥꯎꯏ꯫ ꯑꯗꯨꯒꯨꯝꯕ ꯃꯇꯦꯡ ꯄꯥꯡꯕꯤꯔꯛꯄꯁꯤꯡꯗꯨꯕꯨꯁꯨ ꯁꯤꯁꯤꯑꯦꯟ ꯐꯣꯔꯝ ꯄꯤꯁ ꯀꯃꯤꯇꯤꯒꯤ ꯃꯥꯏꯀꯩꯗꯒꯤ ꯑꯋꯥꯡꯕ ꯊꯥꯛꯇ ꯏꯀꯥꯏ ꯈꯨꯝꯅꯕꯒ ꯂꯣꯏꯅꯅ ꯇꯧꯕꯤꯃꯜ ꯈꯪꯕ ꯎꯠꯆꯔꯤ꯫ ꯍꯧꯖꯤꯛ ꯍꯧꯖꯤꯛ ꯂꯩꯔꯤꯕ ꯂꯩꯕꯥꯛꯀꯤ ꯐꯤꯕꯝ ꯑꯁꯤ ꯃꯨꯟꯅ ꯌꯦꯡꯂꯨꯔꯒꯗꯤ ꯀꯥꯀꯤꯁꯇꯣꯀ꯭ꯔꯦꯁꯤ ꯍꯥꯏꯕ ꯐꯤꯕꯝꯗꯨꯒ ꯆꯞ ꯃꯥꯟꯅꯔꯦ꯫ ꯀꯔꯤ ꯑꯁꯤꯒꯨꯝꯕ ꯐꯤꯕꯝꯁꯤ ꯂꯥꯛꯄꯁꯤꯗꯗꯤ ꯏꯃꯨꯡ ꯈꯨꯗꯤꯡꯃꯛ ꯑꯩꯈꯣꯏ ꯂꯥꯟꯒꯤ ꯇꯌꯥꯔꯤ ꯇꯧꯗꯕ ꯌꯥꯗꯕ ꯐꯤꯕꯝꯗ ꯂꯥꯛꯂꯦ꯫ ꯏꯃꯨꯡ ꯈꯨꯗꯤꯡꯃꯛ ꯈꯨꯠꯂꯥꯏ ꯊꯝꯗꯕ ꯌꯥꯗꯕ ꯐꯤꯕꯝꯗ ꯂꯥꯛꯂꯦ꯫ ꯑꯩꯈꯣꯏꯅ ꯀꯌꯥꯝ ꯀꯨꯏꯅ ꯑꯁꯤꯒꯨꯝꯕ ꯑꯋꯥ ꯑꯅꯥ ꯃꯩꯁꯥꯁꯦ ꯈꯥꯡꯈꯤꯒꯅꯤ? 1967ꯗꯒꯤ ꯍꯧꯔꯒ ꯃꯅꯤꯄꯨꯔꯅ ꯃꯅꯤꯄꯨꯔ ꯔꯤꯄ꯭ꯔꯖꯦꯟ ꯇꯧꯅꯅꯕ ꯀꯨꯀꯤꯒꯤ ꯃꯤꯑꯣꯏꯁꯤꯡ ꯑꯩꯈꯣꯏꯅ MP ꯑꯣꯏꯅ ꯔꯤꯄ꯭ꯔꯖꯦꯟꯇꯦꯇꯤꯚ ꯊꯥꯔꯨꯕꯗ ꯇꯔꯦꯠꯂꯛ ꯊꯥꯈꯤꯕꯗꯣ, ꯃꯗꯨꯒꯤ ꯃꯍꯩ ꯑꯣꯏꯅ ꯆꯤꯡꯒꯤ ꯂꯝꯕꯤꯁꯤꯡꯗꯤ ꯀꯣꯏꯂꯥꯁ ꯊꯥꯗꯨꯅ ꯅꯨꯡꯉꯥꯏꯕ ꯃꯐꯝ ꯑꯣꯏꯔꯝꯂꯦ꯫ ꯃꯅꯤꯄꯨꯔ ꯊꯨꯒꯥꯏꯅꯕ ꯄ꯭ꯂꯥꯟ ꯃꯈꯣꯏꯅ ꯂꯦꯞꯇꯅ ꯌꯥꯠꯇꯨꯅ ꯂꯩꯔꯝꯂꯦ꯫ ꯍꯥꯏꯔꯤꯕꯁꯤꯡ ꯑꯁꯤꯕꯨ ꯊꯦꯡꯅꯅꯕ ꯍꯣꯠꯅꯕꯗ ꯑꯔꯥꯝꯕꯥꯏ ꯇꯦꯡꯒꯣꯜ ꯂꯧꯔꯤꯕ ꯊꯧꯗꯥꯡ ꯑꯁꯦ ꯁꯤꯁꯤꯑꯦꯟ ꯐꯣꯔꯝ ꯄꯤꯁ ꯀꯃꯤꯇꯤꯒꯤ ꯃꯥꯏꯀꯩꯗꯒꯤ ꯑꯃꯨꯛꯀ ꯍꯟꯅꯁꯨ ꯊꯥꯒꯠ ꯐꯣꯡꯗꯣꯛꯆꯔꯤ꯫ ꯃꯥꯏ ꯄꯥꯛꯅ ꯆꯪꯁꯤꯟꯕꯤꯌꯨ꯫ ꯑꯩꯈꯣꯏ ꯅꯈꯣꯏꯒꯤꯗꯃꯛꯇ ꯂꯦꯞꯂꯤ꯫ ꯑꯩꯈꯣꯏ ꯃꯩꯇꯩ ꯃꯆꯥꯁꯤꯡ ꯇꯨꯃꯤꯟꯅ ꯂꯩꯊꯣꯛꯄ ꯌꯥꯗ꯭ꯔꯦ꯫ ꯑꯩꯈꯣꯏꯒꯤ ꯏꯔꯝꯗꯝ ꯃꯤꯅ ꯃꯨꯟꯈꯤꯗꯧꯔꯦ꯫ 1967ꯗꯒꯤ ꯍꯧꯔꯒ ꯃꯈꯣꯏꯅ ꯆꯪꯁꯤꯜꯂꯝꯃꯤꯕ ꯄ꯭ꯂꯥꯟ, ꯍꯥꯏꯗꯤ ꯃꯃꯥꯡꯗ ꯃꯣꯏꯅ ꯄ꯭ꯂꯥꯟ ꯃꯌꯥꯝ ꯇꯧꯔꯒꯁꯨ ꯃꯣꯏꯅ MP ꯑꯣꯏꯅ ꯑꯩꯈꯣꯏꯅ ꯊꯥꯔꯨꯕꯗ ꯃꯣꯏꯅ ꯆꯪꯁꯤꯜꯂꯝꯃꯤꯕ ꯄ꯭ꯂꯥꯟꯁꯤꯡꯁꯦ ꯑꯩꯈꯣꯏ ꯍꯧꯖꯤꯛꯇ ꯈꯪꯉꯤ꯫ ꯑꯗꯨꯅ ꯃꯁꯤꯒꯨꯝꯕ ꯑꯁꯣꯏꯕꯁꯤꯡꯁꯦ ꯊꯣꯛꯇꯅꯕ ꯂꯥꯛꯀꯗꯧꯔꯤꯕ ꯑꯩꯈꯣꯏꯒꯤ ꯃꯈꯥ ꯇꯥꯔꯛꯄꯁꯤꯡꯗꯗꯤ ꯀꯨꯀꯤꯕꯨ ꯑꯩꯈꯣꯏ ꯃꯅꯤꯄꯨꯔꯒꯤ ꯃꯍꯨꯠ ꯁꯤꯜꯂꯒ ꯊꯥꯕ ꯍꯥꯏꯕꯁꯦ ꯃꯁꯤ ꯊꯥꯗꯕꯅ ꯆꯨꯝꯃꯗ꯭ꯔꯥ ꯍꯥꯏꯕꯁꯤꯃꯁꯨ ꯑꯩꯈꯣꯏꯗ ꯋꯥꯈꯜꯗ ꯐꯥꯎꯔꯛꯇꯕ ꯅꯠꯇꯦ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ Introducing a newly challenge at SS Career Solution. Admission open for Sunday and Delhi classes. In this program, you will be able to be a powerful communicator, speak with tonality, get the pleasing personality, enhance your beauty and lifestyle. Transform. Skills of honest and helping behaviors, table etiquettes, learn cleanliness and hygiene culture, art and craft as hobby, and culinary skills. Limited seats, so grab the opportunity. We also provide specialized classes on main topic like vocabularies, voice and accent, intonation, and grammar. For more details, contact SS Career Solution, second floor, Gypsy Building, Moreh Market, Paona Bazar, Imphal. For more information, kindly do call us at 762-896-0947. ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, near Punjab National Bank. Welcome you all to UNACO School, Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇ꯭ꯔꯣꯡꯂꯥꯎꯕꯤꯒꯤ ꯂꯧꯃꯤꯁꯤꯡꯅ ꯂꯧꯃꯤꯁꯤꯡꯗ ꯄꯤꯒꯗꯕ ꯀꯝꯄꯦꯟꯁꯦꯁꯟ ꯑꯊꯨꯕꯗ ꯄꯤꯕꯤꯔꯣ ꯍꯥꯏꯅ ꯇꯦꯔꯥ ꯈꯣꯡꯁꯥꯡꯕꯤꯒꯤ ꯂꯧꯃꯤ ꯀꯣꯟꯁꯝ ꯃꯦꯘꯆꯟꯗ꯭ꯔꯅ ꯐꯣꯡꯗꯣꯔꯛꯂꯤ꯫ ꯃꯍꯥꯛꯅ ꯍꯥꯏ, ꯃꯃꯥꯡ ꯆꯍꯤꯒꯤ ꯃꯦ 3ꯗꯒꯤ ꯊꯣꯛꯂꯛꯂꯤꯕ ꯏꯔꯥꯡ ꯑꯁꯤꯅ ꯃꯔꯝ ꯑꯣꯏꯔꯒ ꯇ꯭ꯔꯣꯡꯂꯥꯎꯕꯤꯒꯤ ꯑꯇꯩ ꯑꯇꯩ ꯃꯐꯝꯁꯤꯡꯗꯒꯤ ꯏꯔꯥꯡ ꯑꯁꯤꯅ ꯈ꯭ꯋꯥꯏꯗꯒꯤ ꯁꯣꯛꯍꯟꯕ ꯃꯐꯝ ꯑꯃ ꯑꯣꯏꯔꯦ꯫ ꯍꯥꯏ ꯀꯦꯅꯦꯜ ꯃꯊꯛꯇ ꯂꯩꯔꯝꯕ ꯃꯩꯇꯩꯒꯤ ꯈꯨꯟꯁꯤꯡ, ꯃꯔꯨꯑꯣꯏꯅ ꯒꯦꯜꯃꯣꯜ ꯃꯩꯇꯩ ꯂꯩꯀꯥꯏ, ꯃꯥꯂꯣꯝ ꯃꯩꯇꯩ ꯂꯩꯀꯥꯏ ꯑꯃꯗꯤ ꯒꯨꯔꯨ ꯈꯅꯥꯒꯤ ꯈꯨꯟꯖꯥꯁꯤꯡ ꯃꯐꯝ ꯑꯗꯨ ꯊꯥꯗꯣꯛꯇꯨꯅ ꯂꯥꯛꯄꯗꯒꯤ ꯃꯐꯝ ꯑꯗꯨꯗ ꯂꯩꯕ ꯂꯧꯁꯤꯡꯁꯨ ꯑꯃꯠꯇ ꯎꯕ ꯌꯥꯗꯅ ꯂꯩꯔꯦ꯫ ꯃꯩꯇꯩꯒꯤ ꯂꯧꯁꯤꯡ ꯀꯨꯀꯤꯁꯤꯡꯅ ꯎꯗꯨꯅ ꯂꯩꯔꯦ ꯑꯃꯗꯤ ꯂꯧꯐꯝꯁꯤꯡ ꯑꯗꯨꯒꯤ ꯇꯦꯛꯁꯅ ꯃꯩꯇꯩꯁꯤꯡꯅ ꯊꯤꯗꯨꯅ ꯂꯩꯔꯦ꯫ ꯃꯁꯤ ꯌꯥꯅꯤꯡꯗꯦ, ꯃꯔꯤ ꯂꯩꯅꯕꯁꯤꯡꯅ ꯌꯦꯡꯁꯤꯟꯕꯤꯌꯨ ꯍꯥꯏꯔꯛꯂꯦ꯫ ꯂꯧꯕꯨꯛꯁꯤꯡ ꯑꯁꯤ ꯎꯕ ꯌꯥꯗ꯭ꯔꯕꯅꯤꯅ ꯂꯧꯐꯝꯁꯤꯡ ꯑꯗꯨꯒꯤ ꯆꯞ ꯆꯥꯕ ꯄꯤꯐꯝ ꯊꯣꯛꯄ ꯀꯝꯄꯦꯟꯁꯦꯁꯟ ꯄꯤꯕꯤꯌꯨ ꯍꯥꯏꯅ ꯐꯣꯡꯗꯣꯛꯈꯤ꯫ ꯍꯥꯏ ꯀꯦꯅꯦꯜ ꯍꯥꯏꯅ ꯂꯩꯔꯤꯕ ꯑꯁꯤ ꯇꯣꯔꯕꯥꯎꯒꯤ ꯈꯨꯟꯒꯤ ꯈꯨꯟꯌꯥꯏꯗ ꯐꯥꯎꯔꯒ ꯆꯠꯄꯅ ꯃꯔꯝ ꯑꯣꯏꯔꯀꯥꯟꯗ ꯑꯩꯈꯣꯏ ꯃꯁꯤꯗꯒꯤ ꯍꯦꯟꯅ ꯃꯊꯛꯇ ꯀꯥꯕ ꯌꯥꯗ꯭ꯔꯦ꯫ ꯑꯗꯨꯒ ꯍꯥꯏꯔꯤꯕ ꯍꯥꯏ ꯀꯦꯅꯦꯜꯁꯤꯒꯤ ꯃꯊꯛꯇ ꯂꯩꯔꯤꯕ ꯈꯨꯟꯁꯤꯡ ꯑꯁꯤ ꯒꯦꯃꯣꯜ ꯃꯩꯇꯩ ꯂꯩꯀꯥꯏ, ꯂꯥꯏꯒꯝ ꯃꯣꯟꯁꯥꯡ ꯃꯅꯥꯛꯇ ꯂꯩꯕ ꯑꯩꯈꯣꯏꯒꯤ ꯃꯥꯂꯣꯝ, ꯑꯩꯈꯣꯏꯒꯤ ꯒꯨꯔꯨꯈꯅꯥ ꯍꯥꯏꯔꯤꯕ ꯈꯨꯟꯁꯤꯡ ꯑꯁꯤ ꯂꯩꯁꯤꯟꯈꯤꯕꯅ ꯃꯔꯝ ꯑꯣꯏꯔꯒ ꯃꯐꯝ ꯑꯗꯨ ꯂꯩꯔꯝꯕ ꯃꯩꯇꯩ ꯃꯆꯥꯁꯤꯡꯁꯨ ꯂꯣꯏꯅꯃꯛ ꯆꯦꯟꯊꯣꯔꯛꯂꯦ꯫ ꯍꯧꯖꯤꯛ ꯍꯧꯖꯤꯛ 2023ꯗ ꯂꯧ ꯎꯕ ꯌꯥꯗꯕꯅ ꯃꯔꯝ ꯑꯣꯏꯔꯀꯥꯟꯗ ꯏꯟꯗꯤꯌꯥꯒꯤ ꯊꯥꯔꯛꯏꯕ ꯏꯟꯗꯤꯌꯥ ꯒꯣꯔꯃꯦꯟꯒꯤ ꯑꯥꯔꯃꯤꯁꯤꯡ ꯑꯁꯤꯅ ꯆꯪꯕ ꯌꯥꯗꯕꯅꯤꯅ, ꯍꯥꯏ ꯀꯦꯅꯦꯜꯗꯒꯤ ꯍꯦꯟꯅ ꯆꯪꯍꯟꯗ꯭ꯔꯕꯅꯤꯅ ꯍꯥꯏꯔꯤꯕ ꯃꯐꯝꯁꯤꯡ ꯑꯁꯤ ꯂꯧ ꯎꯕ ꯌꯥꯗ꯭ꯔꯦ꯫ ꯑꯗꯨꯅ ꯃꯔꯝ ꯑꯣꯏꯔꯀꯥꯟꯗ ꯑꯩꯈꯣꯏꯁꯦ ꯌꯥꯝꯅ ꯋꯥꯕ, ꯄ꯭ꯔꯖꯥꯁꯤꯡꯁꯦ ꯀꯔꯤ ꯆꯥꯒꯗꯕꯅꯣ ꯍꯥꯏꯕꯁꯤꯡ ꯑꯗꯨ ꯀꯟꯅ ꯑꯋꯥꯕ ꯃꯥꯌꯣꯛꯅꯔꯦ꯫ ꯑꯗꯨꯅ ꯃꯔꯝ ꯑꯣꯏꯔꯀꯥꯟꯗ 2023ꯗ ꯑꯩꯈꯣꯏꯒꯤ ꯂꯧ ꯎꯕ ꯌꯥꯗꯕ ꯖꯒꯥꯁꯤꯡ ꯑꯁꯤꯗ ꯂꯧ ꯎꯕ ꯌꯥꯗꯕꯁꯤꯡ ꯑꯁꯤꯒꯤ ꯑꯣꯏꯅ ꯁꯦꯟꯇ꯭ꯔꯦꯜ ꯒꯣꯔꯃꯦꯟꯅ ꯁꯦꯡꯁꯟ ꯇꯧꯔꯛꯈꯤꯕ ꯑꯗꯨꯒꯨꯝꯕ ꯄꯩꯁꯥꯁꯤꯡꯗꯨꯁꯨ ꯑꯩꯈꯣꯏ ꯍꯧꯖꯤꯛ ꯐꯥꯎꯕ ꯑꯃꯠꯇ ꯆꯪꯉꯛꯇ꯭ꯔꯤ꯫ ꯃꯗꯨ ꯑꯊꯨꯕ ꯃꯇꯝꯗ ꯆꯪꯍꯟꯖꯅꯤꯡꯏ꯫ ꯍꯧꯈꯤꯕ ꯂꯩꯕꯥꯛꯄꯣꯛꯄ ꯑꯃꯁꯨꯡ ꯌꯨꯝꯁꯀꯩꯁ ꯅꯨꯃꯤꯠ ꯑꯅꯤ ꯑꯁꯤꯗ ꯃꯐꯝ ꯈꯔꯗ ꯅꯣꯡꯃꯩ ꯀꯥꯞꯅꯕ ꯑꯃꯗꯤ ꯃꯤꯌꯥꯝ ꯊꯣꯛꯂꯛꯇꯨꯅ ꯈꯣꯡꯖꯪ ꯆꯪꯁꯤꯟꯕ ꯂꯩꯈꯤꯕꯅ ꯆꯔꯥꯡꯅꯕ ꯈꯔ ꯂꯩꯈ꯭ꯔꯕꯁꯨ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈꯤ ꯑꯃꯗꯤ ꯊꯣꯛꯍꯟꯅꯤꯡꯗꯕ ꯊꯧꯗꯣꯛ ꯑꯃꯠꯇ ꯊꯣꯛꯈꯤꯕ ꯂꯩꯇꯦ ꯍꯥꯏꯅ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯛꯂꯤ꯫ ꯁꯦꯀ꯭ꯌꯨꯔꯤꯇꯤ ꯐꯣꯔꯁꯁꯤꯡꯅ ꯂꯣꯏꯖꯤꯡ ꯂꯣꯌꯥ ꯑꯃꯗꯤ ꯏꯔꯥꯡ ꯊꯣꯛꯂꯛꯄ ꯌꯥꯕ ꯃꯐꯝꯁꯤꯡꯗ, ꯃꯔꯨꯑꯣꯏꯅ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯕ ꯍꯧꯇꯥꯛꯇ ꯑꯃꯗꯤ ꯃꯁꯤꯒꯤ ꯑꯀꯣꯏꯕꯒꯤ ꯆꯤꯡꯁꯤꯡꯗ ꯊꯤꯕ ꯍꯨꯝꯕꯒꯤ ꯊꯕꯛ ꯆꯠꯊꯈꯤꯕꯒ ꯂꯣꯏꯅꯅ ꯊꯧꯕꯥꯜ, ꯇꯦꯡꯅꯧꯄꯜ, ꯏꯝꯐꯥꯜ ꯋꯦꯁ ꯑꯃꯁꯨꯡ ꯏꯝꯐꯥꯜ ꯏꯁ ꯗꯤꯁꯇ꯭ꯔꯤꯛꯀꯤ ꯃꯐꯝ ꯀꯌꯥꯗ ꯊꯤ ꯍꯨꯝꯕꯒꯤ ꯊꯕꯛ ꯆꯠꯊꯈꯤ꯫ ꯂꯣꯏꯅꯅ ꯃꯤꯑꯣꯏ ꯍꯧꯇꯥꯛꯇꯒꯤ ꯊꯤꯕ ꯈꯪꯗꯅ ꯂꯩꯔꯤꯕ ꯃꯤꯑꯣꯏ ꯑꯍꯨꯝꯒꯤ ꯑꯁꯤꯕ ꯍꯛꯆꯥꯡ ꯐꯪꯂꯕ ꯃꯇꯨꯡ, ꯊꯤꯕ ꯈꯪꯗꯅ ꯂꯩꯔꯤꯕ ꯃꯤꯑꯣꯏ ꯑꯃ ꯑꯗꯨ ꯄꯨꯂꯤꯁꯅ ꯊꯤꯅꯕ ꯍꯣꯠꯅꯕꯒ ꯂꯣꯏꯅꯅ ꯃꯐꯝ ꯑꯗꯨꯗ ꯂꯩꯔꯝꯕ ꯃꯁꯛ ꯈꯪꯗꯕ ꯈꯨꯠꯂꯥꯏ ꯄꯥꯏꯕ ꯃꯤꯑꯣꯏꯁꯤꯡ ꯄꯨꯂꯤꯁꯅ ꯇꯛꯊꯣꯛꯅꯕ ꯍꯣꯠꯅꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯚꯥꯔꯠ ꯖꯣꯔꯣ ꯅ꯭ꯌꯥꯌ ꯌꯥꯇ꯭ꯔꯥ ꯈꯣꯡꯖꯣꯝꯗꯒꯤ ꯂꯝꯊꯥꯅꯕ ꯁꯦꯝ ꯁꯥꯔꯦ, ꯃꯤꯌꯥꯝꯅ ꯁꯔꯨꯛ ꯌꯥꯕꯤꯌꯨ, ꯁꯧꯒꯠꯄꯤꯌꯨ ꯍꯥꯏꯅ MPCCꯒꯤ ꯂꯨꯆꯤꯡꯕꯁꯤꯡꯅ ꯑꯄꯤꯜ ꯇꯧꯔꯛꯂꯤ꯫ ꯌꯥꯏꯔꯤꯄꯣꯛ ꯄꯦꯆꯤꯗ ꯑꯍꯜ ꯑꯣꯏꯔꯕꯤ ꯅꯨꯄꯤ ꯑꯃ ꯍꯥꯠꯂꯝꯕꯗꯨ ꯃꯁꯨ ꯅꯨꯄꯥꯅ ꯑꯣꯏꯔꯝꯂꯦ, ꯄꯨꯂꯤꯁꯅ ꯐꯥꯔꯦ, ꯉꯁꯤ ꯀꯣꯔꯠꯇ ꯄꯨꯊꯣꯛꯂꯒꯅꯤ꯫ ꯂꯩꯃꯈꯣꯡꯒꯤ ꯍꯦꯚꯤ ꯐ꯭ꯌꯨꯋꯦꯜ ꯄꯥꯋꯔ ꯄ꯭ꯂꯥꯟꯠꯇꯒꯤ ꯊꯥꯎ ꯌꯨꯔꯛꯄꯒꯤ ꯃꯇꯥꯡꯗ ꯑꯋꯥꯡꯕ ꯊꯥꯛꯀꯤ ꯀꯃꯤꯇꯤ ꯑꯃꯅ ꯊꯤꯖꯤꯜꯂꯒꯅꯤ꯫ ꯍꯧꯖꯤꯛꯀꯤꯗꯤ ꯃꯇꯥꯡ ꯑꯁꯤꯗ ꯅꯣꯔꯊ ꯏꯁ꯭ꯠ ꯋꯤꯟꯗꯣꯅ ꯄꯤꯖꯕ ꯄꯥꯎ ꯂꯣꯏꯁꯤꯟꯖꯔꯦ꯫ ꯑꯍꯦꯟꯕ ꯄꯥꯎꯒꯤꯗꯃꯛ ꯅꯨꯡꯊꯤꯜ ꯄꯨꯡ 4ꯒꯤ ꯄꯥꯎ ꯃꯤꯠꯌꯦꯡ ꯇꯥꯕꯤꯌꯨ꯫